brand Vespa was born in 1946. The Vespa has a unique design with a V-shaped grille to complement its sleek cast. The Piaggio emblem at the front gives you the pride of ownership, innovative appearance. The design was inspired by the wasp, hence the name Vespa. ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply. ꯈꯨꯔꯨꯝꯖꯔꯤ꯫ Good afternoon. Elite TVꯒꯤ taste of cartoon, ꯀꯥꯔꯇꯨꯟꯒꯤ ꯃꯍꯥꯎ ꯃꯤꯡ ꯇꯥꯕꯤꯔꯤꯕꯁꯨ ꯑꯃ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ ꯍꯥꯏꯕꯗꯨ ꯃꯌꯥꯝꯗ ꯊꯝꯖꯕꯒꯤ ꯇꯥꯟꯖꯥ ꯂꯧꯖꯒꯦ꯫ ꯑꯩ ꯑꯍꯥꯟꯕꯗ ꯂꯧꯈꯠꯆꯒꯦ ꯁꯉꯥꯏ ꯑꯦꯛꯁꯄ꯭ꯔꯦꯁꯀꯤ "ꯑꯣꯟꯊꯣꯛꯄꯅꯤꯗ" ꯍꯥꯏꯕ ꯀꯥꯔꯇꯨꯟꯁꯤꯗ ꯌꯦꯛꯂꯤꯕꯁꯤ ꯌꯦꯡꯕꯤꯌꯨ꯫ ꯎ ꯄꯥꯝꯕꯤ ꯑꯃ ꯑꯗꯨꯒ ꯆꯤꯡ, ꯃꯔꯨ ꯀꯣꯛꯂꯕ ꯆꯤꯡ ꯑꯅꯤ ꯋꯥꯔꯤ ꯁꯥꯟꯅꯕꯒꯤ ꯋꯥꯔꯤꯅꯤ꯫ ꯑꯌꯥꯝꯕꯅ ꯑꯩꯈꯣꯏ BVSꯀꯤꯁꯤꯗꯤ ꯌꯥꯝꯅ ꯑꯗꯨꯝ ꯁꯥ ꯉꯥꯗ, ꯎ ꯋꯥꯗ ꯑꯗꯨꯝ ꯁꯩꯊꯥꯔꯒ, ꯍꯥꯏꯕꯗꯤ ꯃꯣꯏꯔꯣꯝꯗ ꯃꯍꯨꯠ ꯁꯤꯜꯍꯜꯂꯒ ꯋꯥꯔꯤ ꯁꯥꯟꯅꯕꯗꯨꯅꯤ꯫ ꯁꯤꯗ ꯐꯣꯡꯗꯣꯛꯏꯕꯁꯤ ꯆꯤꯡꯁꯤꯅ ꯍꯥꯏꯔꯛꯑꯦ, ꯃꯔꯨ ꯀꯣꯛꯑꯕ ꯆꯤꯡ ꯑꯅꯤꯅꯤ ꯂꯩꯔꯤꯁꯦ꯫ ꯑꯗꯨꯗ "ꯁꯥꯟꯇꯤ, ꯁꯥꯟꯇꯤ ꯂꯥꯎꯔꯤꯕꯁꯤꯕꯨ ꯄꯣꯄꯤ ꯊꯥꯕ ꯑꯗꯨꯝ ꯌꯥꯍꯟꯗꯣꯏꯔꯥ? ꯎ ꯋꯥ ꯀꯣꯛꯊꯣꯛꯄ ꯌꯥꯍꯟꯗꯣꯏꯔꯥ? ꯐꯣꯔꯦꯁ ꯂꯝꯗ ꯌꯨꯝ ꯁꯥꯖꯤꯟꯕ ꯌꯥꯍꯟꯗꯣꯏꯔꯥ? ꯑꯅ ꯍꯪꯉꯤ꯫ ꯍꯧꯖꯤꯛ ꯄꯤꯁ ꯑꯅ ꯍꯧꯖꯤꯛ ꯑꯩꯈꯣꯏ ꯄꯤꯁ ꯀꯃꯤꯇꯤ ꯁꯦꯝꯈ꯭ꯔꯦ꯫ ꯑꯩꯈꯣꯏ ꯆꯤꯌꯔꯄꯔꯁꯟ ꯑꯣꯏꯔꯒ ꯑꯩꯈꯣꯏꯒꯤ ꯃꯅꯤꯄꯨꯔꯒꯤ ꯒꯣꯚꯔꯅꯔ ꯑꯅꯨꯁꯨꯏꯌꯥ ꯎꯏꯀꯦꯅ ꯆꯤꯌꯔꯄꯔꯁꯟ ꯑꯣꯏꯔꯒ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ, ꯑꯗꯨꯒ ꯃꯤꯅꯤꯁꯇꯔ ꯑꯇꯣꯝꯕ ꯈꯦꯝꯆꯥꯟ, ꯑꯗꯨꯒ ꯑꯩꯈꯣꯏ ꯅꯦꯝꯆꯥ ꯀꯤꯞꯒꯦꯟ, ꯑꯗꯨꯒꯤ ꯑꯋꯥꯡꯕꯧ ꯅ꯭ꯌꯨꯃꯥꯏ ꯃꯌꯥꯝ ꯑꯃ ꯌꯥꯎꯔꯕ, ꯑꯗꯩ ꯏꯟꯇꯦꯂꯦꯛꯆꯨꯋꯦꯜꯁ ꯃꯌꯥꯝ ꯑꯃ ꯌꯥꯎꯔꯀꯥꯟꯗ ꯑꯩꯈꯣꯏ ꯍꯥꯏꯔꯤꯕ ꯑꯩꯈꯣꯏ ꯁꯥꯟꯇꯤꯒꯤ ꯄꯤꯁ ꯀꯃꯤꯇꯤ ꯁꯦꯝꯗꯅ ꯔꯇꯟ ꯊꯤꯌꯥꯝ, ꯙꯅꯕꯤꯔ ꯂꯥꯏꯁ꯭ꯔꯝ, ꯑꯗꯨ ꯑꯇꯩ ꯃꯁꯛ ꯅꯥꯏꯕ ꯑꯃꯨꯀꯣ, ꯀꯣꯀꯣꯃꯤ ꯃꯌꯥꯝ ꯑꯃ ꯌꯥꯎꯔꯒ ꯑꯩꯈꯣꯏ ꯄꯤꯁ ꯀꯃꯤꯇꯤ ꯁꯦꯝꯈ꯭ꯔꯦ꯫ ꯑꯗꯩꯗ ꯃꯥꯅ ꯄꯤꯁ ꯍꯥꯏꯁꯤꯗ ꯀꯔꯤ ꯑꯣꯏꯗꯣꯏꯅꯣ? ꯁꯥꯟꯇꯤ, ꯁꯥꯟꯇꯤ ꯂꯥꯎꯔꯤꯁꯤꯕꯨ ꯄꯣꯄꯤ ꯊꯥꯕ ꯑꯗꯨꯝ ꯌꯥꯍꯟꯗꯣꯏꯔꯥ? ꯎ ꯋꯥ ꯀꯣꯛꯊꯣꯛꯄ ꯑꯗꯨꯝ ꯌꯥꯍꯟꯗꯣꯏꯔꯥ? ꯐꯣꯔꯦꯁ ꯂꯝꯗ ꯌꯨꯝ ꯁꯥꯖꯤꯟꯕ ꯑꯗꯨꯝ ꯌꯥꯍꯟꯗꯣꯏꯔꯥ ꯍꯥꯏꯕ ꯋꯥꯍꯪꯅꯦ ꯍꯧꯖꯤꯛ ꯃꯕꯨ ꯑꯩꯈꯣꯏꯒꯤ ꯄꯦꯔꯤ ꯄꯦꯔꯤ ꯇꯧꯔꯕ ꯆꯤꯡꯃꯥꯏ ꯑꯅꯤꯁꯤꯅ ꯍꯥꯏꯔꯤꯁꯤꯗ ꯎ ꯃꯌꯥꯡ ꯀꯪꯂꯕ ꯑꯩꯈꯣꯏꯒꯤ ꯎꯄꯥꯟꯁꯤꯅ ꯈꯨꯝꯃꯛꯄꯗꯨꯅꯤ꯫ ꯑꯗꯨꯗꯤ ꯁꯥꯟꯇꯤ ꯀꯥꯟꯅꯕ ꯀꯩꯁꯨ ꯂꯩꯇꯦ꯫ ꯅꯣꯡꯁꯨ ꯇꯥꯔꯔꯣꯏ, ꯀꯥꯡ ꯃꯌꯥꯗ ꯎꯔꯝꯕ ꯇꯟꯗꯟ ꯎꯗ꯭ꯔꯦ, ꯍꯔꯤ ꯅꯣꯡꯅꯥꯡ ꯈꯣꯡꯕ ꯇꯥꯗ꯭ꯔꯦ꯫ ꯑꯗꯨꯅ ꯃꯍꯧꯁꯥꯒꯤ ꯂꯩꯔꯤꯕ ꯑꯀꯣꯏꯕꯒꯤ ꯐꯤꯕꯝꯗ ꯌꯥꯝꯅ ꯆꯥꯎꯅ ꯀꯥꯏꯁꯤꯜꯂꯛꯄ ꯑꯗꯨꯅꯅꯤ꯫ ꯁꯥꯟꯇꯤꯁꯦ ꯀꯔꯝ ꯍꯥꯏꯅ ꯌꯥꯅꯕ ꯄꯨꯔꯛꯀꯗꯣꯏꯅꯣ ꯍꯥꯏꯕꯁꯤ ꯑꯆꯧꯕ ꯋꯥꯍꯪ ꯑꯃ ꯑꯣꯏꯔꯤ, ꯏꯔꯥꯏ ꯂꯥꯏꯕ ꯑꯣꯏꯔꯣꯏꯗꯧꯔꯤ ꯍꯥꯏꯗꯅ ꯍꯥꯏꯔꯤꯕ ꯀꯥꯔꯇꯨꯅꯤꯁꯁꯤꯡꯅ ꯍꯥꯏꯔꯤꯕ ꯎ ꯄꯥꯝꯕꯤ ꯎꯁꯥ ꯀꯩꯝꯇ ꯌꯥꯎꯗ꯭ꯔꯕ ꯃꯌꯥꯡ ꯀꯪꯂꯕ ꯎ ꯄꯥꯝꯕꯤ, ꯑꯗꯨꯒ ꯄꯦꯔꯤ ꯄꯦꯔꯤ ꯂꯩꯔꯕ ꯃꯔꯨ ꯀꯣꯛꯂꯕ ꯆꯤꯡꯃꯥꯏ ꯑꯅꯤꯅ ꯐꯥꯎꯔꯤꯕ ꯋꯥꯍꯟꯊꯣꯛꯁꯦ ꯍꯪꯅꯔꯀꯥꯟꯗ ꯀꯔꯤ ꯐꯥꯎꯕꯒꯦ, ꯀꯃꯥꯏꯅ ꯇꯧꯅ ꯄꯤꯁ ꯄꯨꯔꯛꯀꯗꯒꯦ ꯍꯥꯏꯕꯅꯤ꯫ ꯄꯤꯁ ꯍꯥꯏꯕꯁꯤ ꯀꯔꯤꯅꯣ ꯍꯥꯏꯕꯁꯤꯒꯤ ꯋꯥꯍꯟꯊꯣꯛꯀꯤ ꯆꯞ ꯆꯥꯕ ꯈꯪꯗ꯭ꯔꯤꯕꯗꯨꯅ ꯑꯆꯧꯕ ꯋꯥꯈꯜ ꯑꯃ ꯈꯜꯍꯟꯕ ꯀꯥꯔꯇꯨꯟꯅꯦꯅ ꯊꯝꯖꯒꯦ꯫ ꯑꯩꯈꯣꯏꯒꯤ ꯑꯣꯟꯊꯣꯛꯄꯅꯤꯗ ꯍꯥꯏꯔꯤꯕꯁꯤ꯫ ꯃꯊꯪꯗ ꯂꯩꯔꯤꯕꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯁꯤꯅꯤ꯫ ꯂꯣꯏꯔꯦꯗꯅ ꯁꯤ ꯌꯦꯡꯁꯤ꯫ ꯑꯩꯈꯣꯏꯅ ꯍꯥꯏꯖꯕꯗꯨꯅꯤ, ꯇꯨꯄꯤ, ꯋꯦꯁ ꯀꯣꯠ ꯌꯦꯜꯂꯗꯤ ꯃꯟꯇ꯭ꯔꯤ ꯅꯠꯇ꯭ꯔꯒ MLA, ꯑꯗꯨꯒ ꯑꯇꯩꯁꯤꯅ ꯏꯃꯥ ꯃꯩꯔꯥ ꯄꯥꯏꯕꯤ, ꯑꯗꯨꯒ ꯃꯌꯥꯝꯁꯤꯡꯅꯤ꯫ ꯑꯗ ꯃꯟꯇ꯭ꯔꯤ MLAꯁꯤꯅ ꯍꯥꯏꯔꯤ, "ꯑꯩꯈꯣꯏꯁꯨ ꯏꯔꯥꯡꯁꯦ ꯍꯟꯊꯅꯕ ꯍꯣꯠꯅꯔꯤꯗꯅ" ꯑꯅ ꯍꯥꯏꯕꯗꯨꯅꯤ꯫ ꯃꯌꯥꯝꯅ ꯍꯦꯛꯇ ꯁꯛꯇꯝꯁꯦ ꯂꯥꯎꯅꯕꯒꯤ ꯁꯛꯇꯝꯅꯤ꯫ ꯑꯗ ꯈꯨꯝꯃꯛꯑꯦ ꯏꯃꯥ ꯃꯩꯔꯥ ꯄꯥꯏꯕꯤ, ꯑꯗꯨꯒ ꯂꯩꯔꯤꯕ ꯈꯨꯟꯖꯥ ꯍꯥꯏꯒꯗ꯭ꯔꯥ, ꯑꯅꯤ ꯂꯧꯅꯤꯡꯕ ꯂꯧꯕ ꯌꯥꯔꯦ꯫ "ꯚꯣꯠꯀꯤ ꯀꯗꯔꯗꯣ ꯇꯧꯕꯤꯔꯅꯨ, ꯂꯩꯉꯥꯛꯂꯤꯕ ꯅꯈꯣꯏ ꯃꯁꯦꯜ ꯍꯥꯟꯅ ꯄꯨꯟꯁꯤꯟꯅꯕ ꯇꯧꯈꯣꯅꯦ"꯫ ꯑꯗꯨꯅꯤ ꯍꯧꯖꯤꯛ ꯃꯌꯥꯝ ꯎꯔꯤꯁꯤ, ꯑꯩꯈꯣꯏ ꯆꯨꯈꯥꯏ ꯆꯨꯈꯥꯏ ꯇꯥꯕ ꯆꯪꯁꯤꯜꯂꯕ ꯈꯣꯡꯖꯪꯁꯤꯗ 40 ꯂꯩꯕꯗ, ꯁꯦ ꯁꯄꯣꯁ ꯅꯥꯒꯥꯒꯤ 10, ꯀꯨꯀꯤꯒꯤ 10, ꯑꯗꯨꯒ ꯑꯩꯈꯣꯏ ꯂꯩꯔꯤꯕ ꯃꯩꯇꯩꯒꯤ 40꯫ ꯁꯤꯗ ꯃꯩꯇꯩ ꯀꯨꯀꯤ ꯅꯥꯒꯥ ꯈꯥꯏꯗꯣꯛꯄꯒꯤ ꯋꯥ ꯅꯠꯇꯦ, ꯑꯩꯈꯣꯏ ꯅꯥꯒꯥ MLA 10 ꯂꯩꯕ, ꯑꯗꯨꯒ ꯀꯨꯀꯤ 10 ꯂꯩꯕ ꯑꯗꯨꯝ ꯍꯥꯏꯕ ꯇꯥꯕꯅꯤ꯫ ꯀꯨꯀꯤꯒꯤ 10, ꯑꯩꯈꯣꯏ ꯄ꯭ꯔꯥꯏꯝ ꯃꯤꯅꯤꯁꯇꯔ ꯑꯃꯗꯤ ꯑꯩꯈꯣꯏ ꯅꯥꯔꯒ ꯂꯩ, ꯑꯃ ꯊꯥꯗꯣꯛ ꯃꯥꯄꯟ ꯍꯧꯖꯤꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯗꯨꯒ ꯑꯃꯤꯠ ꯁꯥꯍ ꯎꯅꯅꯕꯒꯤ ꯁꯦꯝ ꯁꯥꯔꯦ, ꯗꯦꯜꯂꯤꯗ ꯆꯠꯈ꯭ꯔꯦ ꯍꯥꯏꯕꯒꯤ ꯄꯥꯎ ꯉꯁꯤꯒꯤ ꯄꯥꯎꯆꯦꯗ ꯑꯗꯨꯝ ꯌꯥꯎꯕꯗꯨꯅꯤꯅ꯫ ꯁ꯭ꯋꯥꯏꯁꯤꯗ ꯃꯣꯏꯁꯨ ꯀꯟꯅ ꯍꯣꯠꯅꯔꯤꯅꯦ ꯍꯥꯏꯕꯗꯨꯗ ꯏꯃꯥ ꯏꯕꯦꯜꯁꯤꯡꯁꯤꯅ ꯍꯥꯏꯕꯅꯤ, "ꯚꯣꯠꯀꯤ ꯀꯗꯔꯗꯣ ꯇꯧꯕꯤꯔꯅꯨ, ꯂꯩꯉꯥꯛꯂꯤꯕ ꯅꯈꯣꯏ ꯃꯁꯦꯟꯅꯦ ꯍꯥꯟꯅ ꯄꯨꯟꯁꯤꯟꯅꯕ ꯇꯧꯈꯣꯅꯦ꯫ ꯍꯧꯖꯤꯛ ꯃꯣꯠ ꯃꯥꯟꯅꯗꯦ꯫ ꯍꯧꯖꯤꯛ ꯃꯔꯨꯑꯣꯏꯅ ꯑꯩꯈꯣꯏ ꯆꯧꯀ꯭ꯔꯤ ꯆꯤꯡꯅꯕꯒꯤ ꯃꯐꯝ, ꯉꯔꯥꯡꯁꯨ ꯑꯩꯈꯣꯏ ꯍꯨꯌꯦꯟ ꯂꯥꯟꯄꯥꯎꯒꯤꯗ ꯌꯥꯎꯈꯤꯕꯗꯨꯅꯤ꯫ ꯆꯧꯀ꯭ꯔꯤ ꯃꯨꯟꯅꯕꯒꯤ ꯃꯐꯝꯗ ꯂꯩꯕ ꯍꯧꯖꯤꯛꯀꯤ ꯏꯔꯥꯡꯁꯤꯗ ꯀꯔꯤꯝꯇ ꯇꯧꯗ꯭ꯔꯦꯅ ꯄ꯭ꯔꯖꯥꯁꯤꯡꯅ ꯈꯜꯂꯤꯕ ꯋꯥꯈꯜꯂꯣꯟꯗꯨ ꯄꯨꯊꯣꯔꯛꯑꯀꯥꯟꯗ ꯁꯤꯗ ꯎꯠꯄ ꯌꯥꯝꯅ ꯐꯖꯕ ꯀꯥꯔꯇꯨꯟꯅꯦꯅ ꯊꯝꯖꯒꯦ ꯑꯩꯒꯤ ꯃꯤꯠꯌꯦꯡꯗꯒꯤ꯫ ꯃꯊꯪꯗ ꯂꯩꯔꯤꯕꯁꯤꯅ ꯑꯩꯈꯣꯏ ꯄꯣꯛꯅꯐꯝꯒꯤ ꯕꯥꯂꯣ ꯍꯦ ꯍꯥꯏꯕꯗꯨꯅꯤ꯫ ꯁꯤꯗꯩꯗ ꯁꯤ ꯑꯩꯈꯣꯏ ꯍꯟꯗꯛ ꯃꯔꯛꯁꯤ ꯈꯨꯠꯂꯥꯏ ꯃꯌꯥꯝ ꯐꯥꯒꯠꯄꯗꯨꯅꯤ, ꯃꯌꯥꯝ ꯎꯔꯦ꯫ ꯑꯗꯒꯤ ꯗ꯭ꯔꯣꯞ ꯕꯣꯛꯁꯇ ꯊꯥꯗꯔꯕ ꯃꯌꯥꯝ ꯑꯃ ꯌꯥꯎꯔꯦ꯫ ꯑꯗꯩꯗ ꯍꯥꯏꯔꯤꯁꯤ ꯈꯨꯠꯂꯥꯏ ꯃꯌꯥꯝꯁꯦ ꯃꯥꯡꯗ ꯊꯝꯃꯦ, ꯑꯗꯨꯒ ꯑꯃꯁꯤꯅ ꯍꯥꯏ, ꯃꯥꯒꯤ ꯁꯦꯀ꯭ꯔꯦꯇꯔꯤꯅ, "ꯁꯥꯔ, ꯐꯥꯔꯛꯂꯤꯕ ꯈꯨꯠꯂꯥꯏꯁꯤꯡꯁꯦ ꯑꯁꯥꯕ, ꯍꯥꯏꯗꯤ ꯇꯣꯏꯁ ꯉꯥꯛꯇꯅꯤ ꯍꯥꯏꯔꯤꯌꯦꯅ"꯫ ꯀꯅꯥꯅ ꯈꯪꯕ ꯑꯣꯏꯔꯝꯕ꯭ꯔꯁꯨ ꯃꯌꯥꯝ ꯃꯥꯡꯗ ꯄꯤꯈꯠꯂꯛꯑꯦ ꯍꯥꯏꯅ ꯎꯠꯄ ꯌꯥꯕ, ꯑꯗꯨꯁꯨ ꯑꯣꯏꯊꯣꯛꯄ ꯌꯥꯕ ꯄꯣꯠꯅꯤ꯫ ꯍꯧꯖꯤꯛꯀꯤ ꯕꯥꯂꯣ ꯍꯦꯅ ꯈꯜꯂꯛꯏꯁꯦ꯫ ꯀꯅꯥ ꯈꯪꯅꯤ, ꯃꯌꯥꯝꯗ ꯐꯣꯇꯣ ꯀꯥꯞꯄꯅꯤ, ꯆꯦꯛ ꯇꯧꯔꯒ, ꯑꯗꯨꯁꯨ ꯑꯣꯏ ꯑꯣꯏ ꯍꯥꯏꯅꯤꯡꯉꯥꯏꯁꯨ ꯂꯩꯇꯦ꯫ ꯑꯩꯈꯣꯏ ꯆꯦꯒꯤ ꯄꯦꯇꯤ ꯂꯩꯕ ꯂꯝꯅꯤ, ꯑꯗꯨꯒ ꯑꯩꯈꯣꯏꯒꯤ ꯍꯦꯔꯣꯏꯟꯅ ꯃꯣꯏꯗꯥ ꯑꯣꯟꯈꯤꯕ ꯂꯝꯅꯤ꯫ ꯑꯗꯨꯅ ꯑꯩꯈꯣꯏ ꯁ꯭ꯋꯥꯏꯁꯤꯗ ꯑꯗꯨꯝ ꯑꯣꯏꯊꯣꯛꯄ ꯑꯗꯨꯝ ꯌꯥꯕ ꯄꯣꯠꯅꯤ ꯍꯥꯏꯕ ꯐꯥꯒꯠꯂꯦ ꯍꯥꯏꯔꯒ ꯁꯣ ꯇꯧꯔꯒ ꯀꯦꯃꯦꯔꯥ ꯀꯥꯞꯄꯒ ꯑꯗꯨꯝ ꯀꯩꯁꯥꯝꯄꯥꯠꯇꯩꯔꯥ ꯄꯥꯎꯅꯥ ꯕꯖꯥꯔꯗꯩꯔꯥ ꯃꯌꯥꯝ ꯑꯃ ꯂꯩꯔꯨꯔꯒ ꯑꯃꯥꯟ ꯑꯃꯥꯟꯕ ꯃꯣꯔꯦꯒꯤ ꯑꯃꯥꯟ ꯑꯃꯥꯟꯕ ꯂꯩꯕꯗꯨ ꯊꯝꯖꯤꯜꯂꯒ ꯀꯥꯞꯄꯁꯨ ꯑꯗꯨꯝ ꯌꯥꯏ꯫ ꯁꯤ ꯈꯨꯠꯂꯥꯏꯁꯨ ꯊꯤꯡꯒꯠꯂꯛꯑꯦ ꯀꯥꯏꯅꯀꯣ꯫ ꯍꯣꯏ, ꯑꯗꯨꯃꯛꯁꯨ ꯑꯣꯏꯔꯝꯗꯕ ꯌꯥꯏ, ꯑꯗꯨꯕꯨ ꯍꯧꯖꯤꯛ ꯑꯣꯏꯔꯛꯄ ꯌꯥꯕ꯭ꯔꯥ ꯀꯥ ꯍꯥꯏꯅꯒꯀꯣ, ꯉꯁꯥꯏꯒꯤ ꯑꯩꯈꯣꯏꯒꯤ ꯀꯥꯔꯇꯨꯅꯤꯁꯅ ꯈꯟꯕ ꯃꯥꯏ ꯋꯥꯈꯜꯂꯣꯟꯗꯣ ꯃꯗꯨ ꯁꯤꯗ ꯎꯠꯊꯣꯔꯛꯄꯅꯦ꯫ ꯌꯥꯝ ꯐꯖꯕ, ꯑꯗꯨꯝ ꯑꯣꯏꯊꯣꯛꯅꯤꯡꯉꯥꯏ ꯑꯗꯨꯝ ꯂꯣꯏ ꯌꯥꯏ ꯍꯥꯏꯇꯥꯔꯦꯅꯦ꯫ ꯑꯩꯈꯣꯏꯗ ꯃꯅꯤꯄꯨꯔꯗ ꯌꯥꯝ ꯐꯖ ꯐꯖꯕ ꯂꯩꯗꯨꯅꯤ꯫ ꯑꯩꯈꯣꯏ ꯆꯦꯒꯤ ꯄꯦꯇꯤꯒ ꯂꯩꯔꯝꯕ, ꯑꯗꯩ ꯒꯣꯗꯥꯎꯟꯗ ꯊꯝꯕ ꯅꯝꯕꯔ 4 ꯃꯣꯏꯗꯥ ꯑꯣꯟꯈꯤꯕ ꯋꯥꯐꯝ ꯃꯌꯥꯝ ꯑꯩꯈꯣꯏ ꯃꯃꯥꯡꯗ ꯊꯦꯡꯅꯈ꯭ꯔꯕꯅꯤ꯫ ꯑꯗꯣ ꯁꯨꯝꯕ ꯄꯣꯠꯁꯤꯗ ꯁꯥꯔ, ꯐꯥꯔꯛꯂꯤꯕ ꯈꯨꯠꯂꯥꯏꯁꯤꯡꯁꯦ ꯑꯁꯥꯕ, ꯍꯥꯏꯗꯤ ꯇꯣꯏꯁ ꯉꯥꯛꯇꯅꯤ ꯍꯥꯏꯔꯤꯌꯦꯅ ꯑꯗꯨꯝ ꯑꯣꯏꯊꯣꯛꯄ ꯌꯥꯕꯒꯤ ꯂꯩꯕ꯭ꯔꯥ ꯀꯥꯏꯅꯒ ꯑꯆꯧꯕ ꯋꯥꯍꯪ ꯑꯃ ꯍꯪꯕ ꯑꯗꯨꯝꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎ꯫ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ "ꯑꯁ ꯂꯣꯏꯔꯦ" ꯍꯥꯏꯕꯗ ꯎꯠꯂꯤꯕꯁꯤ ꯌꯦꯡꯕꯤꯌꯨ, ꯑꯩꯈꯣꯏꯒꯤ ꯎ ꯄꯥꯝꯕꯤ ꯑꯃꯒꯤ ꯃꯈꯣꯡꯗ ꯃꯥꯏ ꯅꯨꯄꯤꯁꯤꯅ, ꯃꯥꯒꯤ MLA ꯃꯟꯇ꯭ꯔꯤ ꯑꯣꯏꯗꯣꯏꯅꯤ, ꯁꯤꯁꯨ ꯊꯤ ꯂꯥꯛꯄꯅꯤ꯫ ꯑꯗꯩꯗ ꯍꯧꯖꯤꯛ ꯂꯩꯔꯤꯕ ꯏꯔꯥꯡꯁꯤꯗ ꯌꯨꯝꯗꯒ ꯂꯦꯛꯄ ꯉꯝꯖꯗ꯭ꯔꯕꯗꯨꯅꯤ꯫ ꯑꯁꯤ ꯂꯩꯔꯤꯕ ꯄꯣꯠꯁꯤ ꯑꯁꯣꯡꯕ ꯎꯃꯪ ꯍꯥꯏꯇꯥꯔꯦꯅꯦ, ꯑꯩꯈꯣꯏꯒꯤ ꯅꯥꯄꯤ ꯃꯔꯛꯇꯅꯤ ꯂꯩꯔꯤꯁꯦ ꯃꯌꯥꯝꯁꯦ꯫ "ꯑꯩ ꯗꯦꯜꯂꯤ ꯆꯠꯈꯤ ꯍꯥꯏꯌꯨꯅ" ꯃꯌꯥꯝꯁꯦ ꯊꯣꯝꯖꯤꯜꯂꯛꯄ ꯈꯣꯠꯂꯛꯄ ꯇꯧꯕ ꯃꯌꯥꯝ, ꯀꯩꯝꯇ ꯍꯥꯏꯕ, ꯑꯗꯨꯝ ꯑꯩꯈꯣꯏꯒꯤ ꯀꯔꯤꯝꯇ ꯇꯧꯗꯅ ꯂꯩ꯫ ꯑꯣꯏꯔꯤꯕ ꯐꯤꯕꯝꯁꯤꯗ ꯃꯈꯣꯏꯒꯤ ꯑꯣꯏꯕ ꯁ꯭ꯇꯦꯟ ꯂꯧꯊꯣꯛꯇꯦ ꯀꯥꯏꯅ ꯅꯥꯒꯥꯂꯦꯟꯗꯒ ꯇꯧꯔꯤ ꯃꯌꯥꯝꯁꯤꯗꯤ ꯑꯦꯅꯤ ꯃꯈꯣꯏꯒꯤ ꯑꯣꯏꯕ ꯏꯁꯨ ꯂꯥꯛꯑꯀꯥꯟꯗꯗꯤ ꯑꯩꯈꯣꯏ ꯄꯨꯂꯞ ꯂꯦꯞꯄꯤ ꯀꯥꯏ ꯍꯥꯏꯕ ꯑꯗꯨꯒꯨꯝꯕ ꯍꯧꯖꯤꯛ ꯃꯃꯥꯡꯁꯨ ꯌꯥꯎꯈꯤꯗꯦ, ꯂꯤꯡꯖꯦꯜ ꯃꯥꯟꯅꯗꯦ ꯀꯥꯏꯅ ꯌꯥꯎꯈꯤꯕ ꯀꯥꯔꯇꯨꯅꯤꯁꯁꯤꯡꯅ ꯈꯟꯕ ꯋꯥꯈꯜꯗꯨꯅꯤ꯫ ꯑꯗꯩꯗ ꯃꯥꯏ ꯅꯨꯄꯤꯁꯤꯅ ꯍꯥꯏ, "ꯁꯣꯔ ꯍꯣꯟꯕ ꯀꯥꯎꯅꯤꯀꯣꯅ ꯋꯥꯗꯅ ꯂꯩꯔꯤꯕ ꯐꯤꯕꯝꯅꯤ꯫ ꯑꯗꯨꯅ ꯃꯌꯥꯝ ꯂꯥꯛꯄꯁꯤꯗ ꯑꯩ ꯗꯦꯜꯂꯤ ꯆꯠꯈꯤ ꯍꯥꯏꯌꯨ" ꯀꯥꯏꯅ ꯃꯥꯅ ꯍꯥꯏꯕꯗꯨꯗ ꯁꯣꯔ ꯍꯣꯟꯕ ꯀꯥꯎꯅꯤꯀꯣꯅ ꯋꯥꯐꯝꯁꯦ ꯌꯥꯝꯅ ꯐꯖꯕ, ꯅꯣꯛꯅꯤꯡꯕꯁꯨ ꯐꯥꯎꯕ, ꯑꯗꯨ ꯑꯣꯏꯊꯣꯛꯄꯁꯨ ꯌꯥꯕ ꯑꯗꯨꯒꯨꯝꯕ ꯐꯖꯕ ꯀꯥꯔꯇꯨꯟ ꯑꯃꯅꯦꯅ ꯊꯝꯖꯒꯦ꯫ ꯃꯊꯪ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜ, ꯄꯤꯄꯜꯁ ꯀ꯭ꯔꯣꯅꯤꯀꯜꯒꯤꯅꯤ꯫ ꯔꯦꯁꯃꯟꯒꯤ ꯃꯣꯠꯂꯤ ꯃꯟꯗꯦ, ꯃꯣꯠꯂꯤ ꯃꯟꯗꯦꯗ ꯂꯩꯔꯤꯕꯁꯤ MLA ꯃꯟꯇ꯭ꯔꯤꯁꯤ ꯂꯥꯏꯔꯤꯛ ꯄꯥꯈꯠꯂꯛꯄꯒꯤ ꯃꯑꯣꯡꯅꯤ꯫ ꯑꯗ ꯃꯥꯒꯤ ꯁꯦꯀ꯭ꯔꯦꯇꯔꯤ, ꯃꯥꯒꯤ ꯁ꯭ꯇꯥꯐ ꯂꯩꯔꯤꯕ ꯃꯌꯥꯝꯁꯤꯗ ꯑꯩꯈꯣꯏ ꯋꯥꯔꯤ ꯉꯛꯄ ꯄꯣꯛꯄ, ꯉꯛꯄ ꯄꯣꯛꯄꯒꯤ ꯁꯤꯟꯗꯨꯅꯤ ꯎꯠꯂꯤꯁꯤ꯫ ꯑꯥꯐꯇꯔ ꯗ ꯀ꯭ꯔꯥꯏꯁꯤꯁ, ꯀ꯭ꯔꯥꯏꯁꯤꯁꯀꯤ ꯃꯇꯨꯡꯗ, he is studying the constitutional acts and rules nowadays ꯅ ꯀ꯭ꯔꯥꯏꯁꯤꯁ ꯊꯣꯛꯄ ꯃꯇꯝꯗ ꯀꯟꯁꯇꯤꯇ꯭ꯌꯨꯁꯟꯅ ꯀꯔꯤ ꯍꯥꯏꯔꯤ, ꯀꯔꯤ ꯇꯧꯕ ꯌꯥꯏ, ꯀꯃꯥꯏꯅ ꯇꯧꯕ ꯌꯥꯏ ꯍꯥꯏꯅ ꯂꯥꯏꯔꯤꯛ ꯄꯥꯔꯛꯄꯗꯨꯅꯤ꯫ ꯑꯗꯨꯅ ꯊꯣꯛꯇꯕ ꯍꯧꯖꯤꯛ ꯃꯔꯨꯑꯣꯏꯅ ꯑꯩꯈꯣꯏ ꯀꯨꯀꯤ MLA 10ꯅ ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯄꯥꯝꯃꯤ ꯍꯥꯏꯗꯅ ꯊꯣꯛꯈꯤꯕ ꯃꯇꯝꯗ ꯍꯧꯖꯤꯛ ꯐꯥꯎꯗ ꯑꯦꯁꯦꯝꯕ꯭ꯂꯤꯒꯤ ꯋꯥꯐꯝ ꯑꯃꯇ ꯊꯝꯗ꯭ꯔꯤꯕ, ꯍꯣꯏ, ꯃꯣꯏꯗ ꯆꯦꯔꯣꯜ ꯄꯤꯈꯤꯕꯗꯨ ꯑꯩꯈꯣꯏꯒꯤ ꯄ꯭ꯔꯤꯚꯤꯂꯦꯖ ꯀꯃꯤꯇꯤ ꯍꯥꯏꯒꯗ꯭ꯔꯥ, ꯑꯗꯨꯒꯤ ꯅꯤꯁꯤꯀꯥꯟꯇꯅ ꯑꯣꯏꯕ MLA ꯑꯗꯨ ꯀꯔꯤꯝꯇ ꯔꯤꯄ꯭ꯂꯥꯏ ꯄꯤꯔꯛꯄ ꯂꯩꯇꯦ ꯍꯥꯏꯕ ꯋꯥꯐꯝꯁꯨ ꯂꯩꯔꯤ꯫ ꯑꯗꯨꯅ ꯇꯧꯅꯤꯡ ꯇꯧꯅꯤꯡꯕꯗ ꯇꯧꯕ ꯌꯥꯕ꯭ꯔꯥ, ꯀꯣꯟꯁꯇꯤꯇ꯭ꯌꯨꯁꯟꯕꯨ ꯚꯥꯏꯑꯣꯂꯦꯠ ꯇꯧꯕ ꯌꯥꯕ꯭ꯔꯥ ꯍꯥꯏꯕꯁꯤ ꯑꯆꯧꯕ ꯋꯥꯍꯪꯅꯤ꯫ ꯑꯗꯨꯅ ꯀꯣꯟꯁꯇꯤꯇ꯭ꯌꯨꯁꯟꯗ ꯀꯔꯤ ꯇꯧꯔꯤ ꯀꯥꯏꯁꯦ ꯂꯥꯏꯔꯤꯛ ꯄꯥꯈꯠꯂꯛꯄ, ꯂꯥꯏꯔꯤꯛ ꯄꯥꯔꯤꯁꯤ ꯑꯩꯈꯣꯏ ꯑꯦꯅꯤ MLA ꯑꯣꯏꯕ ꯌꯥꯏ, ꯃꯟꯇ꯭ꯔꯤ ꯑꯣꯏꯕ ꯌꯥꯏ, ꯑꯗꯩ ꯑꯩꯈꯣꯏ ꯁ꯭ꯄꯤꯀꯔ ꯑꯣꯏꯕ ꯌꯥꯏ, ꯑꯩꯈꯣꯏꯅ ꯂꯧꯅꯤꯡꯕ ꯑꯃ ꯂꯧꯕ ꯌꯥꯎꯔꯦ꯫ ꯑꯗꯨꯅ ꯄ꯭ꯔꯖꯥꯁꯤꯡꯅ ꯎꯕ, ꯃꯥꯒꯤ ꯁ꯭ꯇꯥꯐꯁꯤꯡꯅ ꯎꯕꯗꯨꯅꯤ꯫ After the crisis, he is studying the constitutional acts and rules nowadays. ꯍꯧꯖꯤꯛꯀꯥꯟꯁꯤ ꯀ꯭ꯔꯥꯏꯁꯤꯁ ꯃꯇꯨꯡꯗ ꯑꯩꯈꯣꯏꯒꯤ MLA ꯃꯟꯇ꯭ꯔꯤꯁꯤ ꯀꯣꯟꯁꯇꯤꯇ꯭ꯌꯨꯁꯟ ꯀꯟꯅ ꯄꯥꯈꯠꯂꯛꯏꯅꯦꯅ ꯍꯥꯏꯕ ꯋꯥꯐꯝꯗꯨꯅꯤ꯫ ꯑꯗꯨꯅ ꯄꯥꯕꯁꯨ ꯑꯗꯨꯝ ꯌꯥꯎꯅꯔꯤꯅꯤ, ꯑꯗꯨꯝ ꯈꯪꯗꯕ ꯑꯗꯨꯝ ꯌꯥꯎꯕꯁꯨ ꯌꯥꯎꯋꯤ꯫ ꯑꯗꯨꯅ ꯁꯤꯒꯨꯝꯕ ꯃꯌꯥꯝꯁꯤꯅꯤ꯫ ꯑꯗꯨꯅ ꯑꯩꯈꯣꯏꯅ ꯅꯨꯡꯇꯤꯒꯤ ꯑꯩꯈꯣꯏꯒꯤ ꯄꯥꯎꯆꯦꯁꯤꯡꯗ ꯐꯣꯡꯉꯤꯕ ꯀꯥꯔꯇꯨꯟꯁꯤꯡꯁꯤꯗ ꯌꯨꯝꯐꯝ ꯑꯣꯏꯕ ꯃꯣꯏꯅ ꯐꯣꯡꯗꯣꯛꯂꯤꯕꯗꯤ ꯀꯔꯤꯅꯣ ꯍꯥꯏꯕꯗꯨ ꯈꯤꯇꯪ ꯃꯌꯥꯝ ꯃꯇꯦꯡ ꯈꯪꯕꯤꯔꯒꯅꯤ꯫ ꯑꯗꯨꯒ ꯈꯕꯔ ꯄꯨꯂꯞ ꯂꯧꯕꯁꯨ ꯌꯥꯎꯕ ꯅꯠꯇꯕ, ꯑꯃ ꯑꯅꯤ ꯌꯨꯝ ꯑꯃꯗ ꯈꯕꯔ ꯁꯦꯠ ꯑꯃ 12, 13 ꯂꯧꯕꯁꯤ ꯑꯗꯨꯝ ꯇꯥꯡꯅ ꯊꯣꯛꯏ꯫ ꯑꯗꯨꯅ ꯃꯌꯥꯝꯗ ꯂꯩꯔꯤꯕ ꯄꯣꯠꯁꯤꯗꯩꯗ ꯑꯩꯈꯣꯏ ꯀꯥꯔꯇꯨꯅꯤꯁꯁꯤꯡꯅ ꯑꯩꯈꯣꯏꯒꯤ ꯀꯥꯔꯇꯨꯟꯗ ꯀꯔꯤ ꯎꯠꯅꯤꯡꯉꯤ ꯀꯥꯏꯁꯤ ꯈꯤꯇꯪ ꯑꯩꯈꯣꯏ ꯏꯂꯥꯕꯣꯔꯦꯠ ꯇꯧꯔꯒ ꯋꯥꯈꯜ ꯈꯜꯍꯟꯅꯕꯒꯤ ꯃꯌꯥꯝꯗ ꯑꯗꯨꯝꯕ ꯅꯣꯂꯦꯖ ꯑꯃ ꯄꯤꯅꯕꯅ ꯑꯩꯈꯣꯏ ꯄꯨꯊꯣꯛꯆꯕ ꯄ꯭ꯔꯣꯒ꯭ꯔꯥꯝꯅꯤ꯫ ꯅꯨꯃꯤꯠ ꯈꯨꯗꯤꯡꯒꯤ ꯅꯨꯡꯊꯤꯜ ꯄꯨꯡ 1ꯗ ꯂꯥꯏꯚ, ꯑꯗꯨꯒ ꯄꯨꯡ 4ꯗꯅ ꯔꯤꯄꯤꯠ ꯇꯦꯂꯤꯀꯥꯁ ꯑꯣꯏꯅ ꯁꯟꯗꯣꯛꯆꯕ ꯑꯗꯨꯒꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎꯅꯤ꯫ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯑꯩꯈꯣꯏ ꯈꯨꯔꯨꯝꯖꯕꯒ ꯂꯣꯏꯅꯅ ꯀꯥꯏꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ The legendary brand Vespa was born in 1946. The Vespa has a unique design with a V-shaped grille to complement its sleek cast. The Piaggio emblem at the front gives you the pride of ownership, innovative appearance. The design was inspired by the wasp, hence the name Vespa. ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply.